ꯍꯜꯂꯣ꯫ ꯍꯜꯂꯣ꯫ ꯔꯣꯕꯤꯟ꯫ ꯑꯧ꯫ ꯍꯜꯂꯣꯕ꯫ ꯑꯧ, ꯀꯅꯥ ꯑꯣꯏꯕꯤꯔꯕꯅꯣ? ꯑꯗꯨ ꯍꯪꯕꯤꯕꯅꯤꯗ꯫ ꯀꯅꯥꯅꯣ ꯁꯦꯛꯃꯥꯏ ꯁꯤꯕꯣ? ꯌꯧꯔꯦ꯫ ꯁꯦꯛꯃꯥꯏ ꯌꯧꯔꯦ꯫ ꯑꯁ, ꯂꯣꯟꯗꯥꯁꯤ ꯀꯨꯀꯤ ꯃꯥꯜꯂꯤꯅꯦ ꯇꯧꯔꯤꯁꯦ꯫ ꯁꯦꯛꯃꯥꯏ ꯌꯧꯔꯕꯣ? ꯁꯦꯛꯃꯥꯏ ꯌꯧꯗ꯭ꯔꯤ, ꯅꯪ ꯀꯥꯏꯗ ꯑꯦꯝꯕꯨꯁ ꯐꯝꯒꯦ ꯍꯥꯏꯅꯣ? ꯐꯝꯒꯦ ꯍꯥꯏꯕꯅꯤꯗ, ꯑꯗꯨꯝ ꯋꯥ ꯈꯔ ꯉꯥꯡꯁꯦ ꯍꯥꯏꯕꯅꯤ꯫ ꯀꯅꯥꯅꯣ ꯅꯪꯕꯣ ꯁꯤ ꯇ꯭ꯔꯨ ꯀꯣꯂꯔꯗꯗꯤ ꯀꯔꯤ ꯁꯤꯜꯍꯧ, ꯊꯤꯐꯥꯏꯀꯣꯟ ꯁꯤꯜꯍꯧ ꯀꯥꯏꯅ ꯊꯣꯛꯂꯛꯏꯅꯦ? ꯍꯣꯏ, ꯃꯥꯅꯦ, ꯃꯥꯅꯦ, ꯆꯨꯝꯃꯦ꯫ ꯀꯥꯏꯗ ꯑꯦꯝꯕꯨꯁ ꯐꯝꯒꯦ ꯍꯥꯏꯅꯣ? ꯑꯩ ꯃꯟꯇ꯭ꯔꯤ ꯄꯨꯈ꯭ꯔꯤ ꯁ꯭ꯋꯥꯏ ꯂꯩꯔꯦ, ꯀꯥꯏꯗ ꯑꯦꯝꯕꯨꯁ ꯐꯝꯒꯦ ꯍꯥꯏꯅꯣ? ꯍꯥꯏꯔꯣ꯫ ꯕꯖꯥꯔ ꯕꯣꯠꯇ ꯉꯥꯏꯕꯅꯤꯗ꯫ ꯕꯖꯥꯔ ꯕꯣꯠꯇ? ꯍꯣꯏ, ꯋꯥꯔꯤ ꯈꯔ ꯁꯥꯁꯦ ꯇꯧꯕꯅꯤ꯫ ꯊꯥꯗꯤ ꯊꯥꯖꯈꯤꯗ꯭ꯔꯦꯗ ꯅꯪꯅ ꯕꯖꯥꯔ ꯕꯣꯠꯇ ꯑꯩ ꯉꯥꯏ ꯒꯥꯏꯁꯤꯗꯤ꯫ ꯂꯥꯛꯑꯣꯗꯅ꯫ ꯂꯥꯛꯑꯣ, ꯂꯥꯛꯑꯣ, ꯂꯥꯛꯑꯣ꯫ ꯀꯥꯡꯄꯣꯛꯄꯤꯗꯩ ꯃꯥꯜꯂꯦꯗ ꯇꯧꯔꯛꯏꯁꯦ꯫ ꯑꯣ, ꯆꯨꯝꯃꯦ꯫ ꯀꯔꯤ ꯍꯥꯏꯒꯦ ꯍꯥꯏꯕꯅꯣ, ꯀꯨꯀꯤ ꯅꯨꯄꯥ? ꯉꯁꯤꯁꯦ ꯈꯔ ꯍꯤꯁꯇꯣꯔꯤꯀꯦꯜ ꯅꯨꯃꯤꯠ ꯑꯣꯏꯈ꯭ꯔꯦ꯫ ꯀꯔꯤ? ꯑꯗꯨꯒꯤ ꯅꯣꯏꯁꯤ ꯈꯔ ꯍꯥꯔꯠ ꯐꯦꯜ ꯑꯣꯏꯔꯒ ꯁꯤꯕ ꯌꯥꯎꯅꯔꯕ꯭ꯔꯣ? ꯇꯥꯗꯦ, ꯑꯃꯨꯛ ꯍꯥꯏꯌꯣ꯫ ꯉꯁꯤꯁꯤ ꯃꯩꯇꯩꯒꯤ ꯑꯣꯏꯕ ꯍꯤꯁꯇꯣꯔꯤꯀꯦꯜ ꯗꯦ ꯑꯣꯏꯈ꯭ꯔꯦ, ꯑꯗꯨꯒꯤ ꯅꯣꯏꯁꯤ ꯈꯔ ꯍꯥꯔꯠ ꯐꯦꯜ ꯑꯣꯏꯔꯒ ꯁꯤꯔꯕ꯭ꯔꯥꯕ? ꯑꯗꯨꯒꯤꯔꯥꯕ ꯑꯩꯉꯣꯟꯗ ꯐꯣꯟ ꯇꯧꯔꯛꯏꯁꯦ? ꯀꯔꯤ ꯍꯤꯁꯇꯣꯔꯤꯀꯦꯜ ꯃꯣꯃꯦꯟ ꯍꯥꯏꯕ꯭ꯔꯅꯦ? ꯀꯩꯒꯤ ꯕ꯭ꯂꯣꯛ ꯇꯧꯕ꯭ꯔꯥ ꯐꯦꯁꯕꯨꯛꯇ? ꯐꯦꯁꯕꯨꯛꯇ ꯕ꯭ꯂꯣꯛꯁꯦ ꯑꯩꯗꯤ ꯀꯨꯀꯤꯗꯤ ꯑꯌꯥꯝꯕ ꯕ꯭ꯂꯣꯛ ꯇꯧꯋꯦꯗ, ꯀꯩꯗꯧꯔꯨꯅꯤ? ꯅꯣꯏꯒ ꯑꯩꯈꯣꯏ ꯂꯥꯟ ꯇꯧꯅꯔꯒ꯫ ꯀꯤꯕ꯭ꯔꯅꯦ? ꯀꯤꯕ ꯀꯥꯏꯗꯨꯗꯤ, ꯑꯩꯅ ꯀꯨꯀꯤ ꯀꯤꯕ ꯀꯥꯏꯗꯨꯗꯤ, ꯍꯥ? ꯀꯤꯗ꯭ꯔꯗꯤ ꯀꯩ ꯏꯊꯨꯟꯒꯨꯝꯅꯦꯗ, ꯕ꯭ꯂꯣꯛ ꯏꯊꯨꯟꯒꯨꯝꯅꯦ꯫ ꯇꯧꯕ? ꯐꯦꯁꯕꯨꯛꯇ ꯅꯣꯏꯗꯤ ꯐꯦꯛ ꯉꯥꯛ ꯄꯥꯏ, ꯀꯃꯥꯏꯅ ꯇꯧꯔꯒ ꯕ꯭ꯂꯣꯛ ꯇꯧꯔꯣꯏꯗꯣꯏꯅꯣ? ꯇꯜꯂꯦ ꯅꯪꯁꯨ꯫ ꯏꯇꯥꯎꯅꯤꯅ ꯈꯜꯂꯒ꯫ ꯏꯇꯥꯎ ꯑꯣꯏꯗ꯭ꯔꯦꯗ ꯍꯧꯖꯤꯛꯇꯤ, ꯍꯥꯟꯅ ꯏꯇꯥꯎ ꯑꯣꯏꯔꯁꯨ꯫ ꯑꯩ ꯅꯪ ꯀꯅꯥꯅꯣꯁꯨ ꯃꯁꯛꯁꯨ ꯈꯪꯗꯦꯗ, ꯀꯥꯏꯗꯩꯅꯣ, ꯀꯩ ꯑꯩꯅ ꯂꯝꯗꯩꯅꯣ? ꯈꯪꯉꯤꯅꯦ ꯅꯪ, ꯅꯪꯅ ꯈꯪꯗ꯭ꯔꯁꯨ꯫ ꯑꯣꯀꯦ, ꯑꯣꯀꯦ, ꯅꯪꯅ ꯈꯪꯕ, ꯑꯣꯀꯦ꯫ ꯐꯔꯦ, ꯐꯔꯦ, ꯑꯗꯨꯗꯤ ꯀꯩꯅꯣ ꯇꯧꯔꯁꯤ, ꯀꯣꯟꯅ ꯁꯥꯟꯅꯔꯁꯤ꯫ ꯑꯩ ꯀꯨꯀꯤꯒ ꯀꯨꯏꯅ ꯁꯥꯟꯅꯅꯤꯡꯗꯦ, ꯀꯥꯟꯅꯗꯦꯀꯣ, ꯃꯇꯝ ꯃꯥꯡꯉꯦꯕ, ꯋꯥꯏꯑꯦꯕ꯫